ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯤꯅꯨꯡꯁꯤꯗꯨꯅ 24ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯦꯝꯕꯤꯁꯨ ꯉꯁꯤꯗꯤ ꯌꯨꯝꯗ ꯆꯠꯂꯨꯒꯦ ꯍꯥꯏꯗꯨꯅ ꯃꯅꯝꯁꯤꯒ ꯃꯥꯒꯤ ꯌꯥꯝꯕꯨꯡꯒꯒꯤ ꯆꯥꯛ ꯊꯤꯔꯝꯃꯕ ꯃꯇꯨꯡ ꯃꯥꯁꯨ ꯆꯠꯈ꯭ꯔꯦ꯫ ꯌꯥꯉꯝꯕꯁꯨ ꯊꯤꯗꯨꯅ ꯂꯩꯔꯤꯕ ꯆꯥꯛꯇꯨ ꯍꯦꯟꯖꯥꯒꯤ ꯁꯔꯨꯛꯇꯨ ꯑꯣꯏꯅ ꯃꯊꯛꯇ ꯄꯨꯈꯠꯂꯛꯂꯦ꯫ ꯇꯦꯕꯜ ꯃꯊꯛꯇ ꯆꯥꯛꯇꯨ ꯊꯝꯂꯗꯨꯅ, "ꯆꯥꯛꯁꯦ ꯆꯥꯊꯣꯛꯅꯕ ꯇꯧꯔꯣ꯫ ꯌꯥꯝꯕꯨꯡꯒꯤꯗꯤ?" "ꯅꯪ ꯍꯥꯟꯅ ꯆꯥꯔꯣ, ꯑꯩ ꯀꯣꯟꯅ ꯆꯥꯔꯒꯦ꯫" "ꯑꯁ, ꯀꯣꯛ ꯄꯨꯂꯞ ꯆꯥꯔꯁꯤꯕ ꯌꯥꯝꯕꯣ, ꯌꯥꯝꯕꯨꯡꯒꯤꯁꯨ ꯄꯨꯔꯛꯑꯣ꯫" ꯌꯥꯉꯝꯕꯗꯨ ꯅꯣꯛꯇꯨꯅ ꯂꯛꯅꯔꯛꯂꯤ꯫ "ꯄꯨꯈꯠꯄꯤꯔꯛꯀꯦ ꯀꯥꯏꯅꯒ ꯍꯥꯏꯗꯦꯅꯦ ꯃꯁꯦ꯫ ꯁꯨꯝ ꯁꯨꯝ ꯉꯝꯁꯤꯜꯂꯛꯏꯅꯦ꯫" ꯍꯦꯟꯖꯥ ꯃꯃꯤꯠ ꯑꯅꯤꯗꯨ ꯇꯔꯥꯎ ꯇꯔꯥꯎ ꯄꯥꯡꯂꯒ ꯌꯥꯉꯝꯕꯗ ꯌꯦꯡꯉꯛꯏ꯫ "ꯆꯥꯛꯇꯨ ꯆꯥꯕ ꯍꯧꯔꯣ, ꯑꯩꯁꯨ ꯄꯨꯈꯠꯂꯛꯑꯒꯦ꯫ ꯂꯦꯝꯕꯤꯁꯨ ꯃꯌꯨꯝꯗ ꯆꯠꯀꯦꯅ ꯆꯠꯈꯤꯕꯅꯤ꯫" "ꯍꯣꯏ ꯌꯥꯝꯕꯣ꯫" ꯁꯣꯝꯗ ꯑꯕꯤ ꯃꯅꯥꯎꯅꯨꯄꯥꯒꯤ ꯃꯅꯥꯛꯇ ꯃꯤ ꯑꯃ ꯍꯦꯛ ꯍꯦꯛ ꯎꯅꯕ ꯂꯥꯛꯏ ꯇꯥꯕꯗꯨꯗ ꯀꯅꯥꯅꯣ ꯍꯥꯏꯅ ꯈꯜꯂꯛꯂꯤ꯫ ꯇꯣꯝꯊꯤꯟꯒ ꯎꯅꯔꯝꯂꯕ ꯃꯇꯨꯡ ꯋꯥꯔꯗꯦꯟꯗꯨꯒ ꯋꯥꯔꯤ ꯁꯥꯟꯅ ꯁꯥꯟꯅꯅ ꯑꯗꯨꯃꯛ ꯊꯣꯔꯛꯂꯦ ꯑꯕꯤꯗꯣ꯫ "ꯅꯨꯄꯤꯗꯨꯕꯨ ꯀꯅꯥꯅꯣ ꯈꯪꯕ꯭ꯔꯣ ꯃꯦꯗꯥꯝ?" "ꯑꯗꯨꯗꯤ ꯑꯩꯁꯨ ꯈꯪꯗ꯭ꯔꯤꯅꯦ꯫ ꯑꯩꯗꯤ ꯁꯥꯔ ꯍꯣꯏꯒ ꯈꯪꯅꯕ ꯑꯣꯏꯅ ꯅꯤꯡꯕꯅꯦ꯫ ꯇꯣꯝꯊꯤꯟꯅꯁꯨ ꯆꯤꯆꯦ ꯍꯥꯏꯅ ꯀꯧꯕꯗꯨꯗ꯫" ꯑꯕꯤ ꯁꯣꯔꯗꯨ ꯁꯥꯡꯅ ꯍꯣꯟꯗꯣꯔꯛꯂꯦ꯫ "ꯃꯦꯗꯥꯝ, ꯕꯣꯔꯗꯤꯡꯁꯤꯗ ꯂꯩꯔꯤꯕ ꯁ꯭ꯇꯨꯗꯦꯟ, ꯁꯥꯇ꯭ꯔ ꯎꯅꯕ ꯂꯥꯛꯄ ꯍꯥꯏꯁꯦ ꯀꯅꯥꯅꯣ ꯀꯔꯤꯅꯣ ꯍꯥꯏꯅ ꯍꯪꯐꯝ ꯊꯣꯛꯇꯕ꯭ꯔꯣ? ꯌꯦꯡꯉꯨ, ꯉꯁꯤꯁꯨ ꯑꯩꯅ ꯇꯣꯝꯊꯤꯟꯕꯨ ꯎꯅꯕ ꯂꯥꯛꯄ ꯃꯇꯝꯗ ꯃꯦꯗꯥꯝꯅ ꯀꯅꯥ ꯎꯅꯕꯤꯒꯗꯕ ꯍꯥꯏꯕ ꯋꯥꯍꯪꯗꯣ ꯍꯪꯕꯤꯔꯛꯈꯤꯕꯗꯣ꯫ ꯑꯗꯨꯒ ꯅꯨꯄꯤꯗꯨꯅ ꯎꯅꯕ ꯂꯥꯛꯄꯗꯗꯤ ꯍꯪꯗꯕ꯭ꯔꯥ?" ꯋꯥꯔꯗꯦꯟꯗꯨ ꯅꯣꯛꯐꯦꯠ ꯇꯧꯅ ꯈꯨꯝꯂꯛꯂꯤ꯫ "ꯍꯣꯏ ꯆꯨꯝꯃꯤ, ꯁꯥꯔꯅ ꯍꯥꯏꯕꯤꯔꯛꯏꯕ ꯋꯥꯁꯦ꯫ ꯇꯣꯝꯊꯤꯟꯒꯤ ꯃꯆꯦꯅꯤ, ꯃꯥꯒꯤ ꯔꯤꯂꯦꯇꯤꯞꯅꯤ ꯍꯥꯏꯕꯁꯤꯗ ꯑꯩꯅ ꯀꯥ ꯍꯦꯟꯅ ꯍꯪꯍꯧꯗꯕꯅꯤ꯫ ꯀꯩꯅꯣ, ꯃꯊꯪ ꯂꯥꯛꯄꯗꯗꯤ ꯑꯩ ꯁꯥꯔꯗ ꯄꯥꯎ ꯄꯤꯖꯔꯛꯑꯒꯦ꯫" ꯊꯣꯏꯅ ꯋꯥꯅ ꯐꯖꯅ ꯃꯦꯜꯂꯛꯄ ꯑꯣꯏꯕꯅ ꯋꯥꯔꯗꯦꯟꯗꯨꯁꯨ ꯐꯖꯅ ꯍꯩꯁꯤꯡꯅ ꯈꯨꯝꯂꯛꯂꯤ꯫ ꯑꯕꯤꯁꯨ ꯅꯣꯛꯐꯦꯠ ꯇꯧꯔꯗꯨꯅ, "ꯍꯣꯏ, ꯉꯁꯤꯒꯤꯗꯤ ꯑꯩꯁꯨ ꯑꯃꯨꯛ ꯌꯧꯈ꯭ꯔꯒꯦ꯫ ꯍꯣꯏ, ꯌꯥꯝ ꯅꯨꯡꯉꯥꯏꯖꯔꯦ꯫" ꯑꯕꯤ ꯍꯦꯛ ꯆꯠꯈꯤꯕꯒ ꯋꯥꯔꯗꯦꯟꯗꯨ ꯃꯥꯒꯤ ꯐꯣꯟꯗꯨ ꯂꯧꯊꯣꯛꯂꯒ ꯊꯣꯏꯗ ꯀꯔꯤ ꯀꯔꯤꯅꯣ ꯃꯦꯁꯦꯖ ꯊꯥꯈ꯭ꯔꯦ꯫ ꯑꯕꯤꯁꯨ ꯕꯣꯔꯗꯤꯡꯗꯨꯗꯒꯤ ꯊꯣꯔꯛꯄꯒ ꯃꯥꯒꯤ ꯐꯣꯟꯗꯨ ꯀꯣꯜ ꯂꯥꯛꯏ꯫ ꯍꯦꯜꯂꯣ, ꯃꯦꯗꯥꯝ꯫ ꯀꯥꯏꯗ ꯂꯩꯒꯦ? ꯃꯦꯗꯥꯝ, ꯑꯩ ꯊꯕꯛ ꯑꯃ ꯆꯠꯊꯣꯛꯏ꯫ ꯀꯩ ꯍꯥꯏꯒꯗꯧꯅꯣ? ꯌꯨꯝꯗ ꯑꯝꯇ ꯊꯨꯅ ꯂꯥꯛꯄꯤꯌꯨ꯫ ꯑꯩ ꯌꯨꯝꯗꯅꯤ꯫ ꯑꯕꯤꯁꯨ ꯀꯩꯗꯧꯔꯕꯅꯣ ꯈꯟꯅ ꯒꯥꯔꯤꯗꯨ ꯁ꯭ꯇꯥꯔꯠ ꯇꯧꯕ ꯍꯧꯏ꯫ ꯍꯩꯈ꯭ꯔꯦꯗꯀꯣ, ꯍꯩꯈ꯭ꯔꯦ ꯍꯥꯏꯁꯤꯅꯤ꯫ ꯀꯔꯤ ꯃꯟꯇ꯭ꯔꯕꯨ ꯄꯥꯏꯕꯅꯣ ꯈꯪꯗꯦꯅꯦ꯫ ꯏꯆꯥ ꯑꯅꯤꯃꯛꯁꯦ ꯃꯥꯒꯤ ꯃꯅꯥꯛꯇ ꯍꯦꯛ ꯆꯤꯡꯁꯤꯜꯂꯤꯗ꯫ ꯌꯥꯔꯦꯀꯣ ꯏꯃꯥꯁꯦ, ꯌꯥꯝ ꯇꯥꯅꯤꯡꯗꯦ꯫ ꯀꯣꯛ ꯄꯥꯟꯗꯕ ꯃꯤꯅ ꯉꯥꯡꯒꯗꯕ ꯋꯥꯗꯣ ꯉꯥꯡꯀꯅꯨꯀꯣ ꯁ꯭ꯋꯥꯏꯗ꯫ ꯀꯔꯤ? ꯑꯩꯕꯨ ꯀꯣꯛ ꯄꯥꯟꯗꯕ ꯍꯥꯏꯗꯦ? ꯍꯣ, ꯂꯣꯏꯍꯧꯔꯦ꯫ ꯅꯕꯨꯡꯗꯣ ꯄꯨꯝꯂꯣꯏ ꯍꯦꯛ ꯂꯣꯏꯍꯧꯔꯦꯗꯅ꯫ ꯁꯨꯝꯈ꯭ꯔꯦ, ꯄꯨꯡꯁꯨꯝ ꯍꯦꯛ ꯁꯨꯝꯈ꯭ꯔꯦ꯫ ꯃꯗꯨꯒꯤ ꯅꯨꯄꯤꯗꯨꯅꯅꯦ ꯂꯣꯏꯅꯃꯛ ꯁꯨꯝꯈ꯭ꯔꯕꯅꯤ꯫ ꯊꯣꯏ ꯃꯆꯤꯟꯗꯨ ꯐꯩꯅ ꯆꯤꯡꯂꯗꯨꯅ, "ꯃꯤ ꯃꯇꯩ ꯃꯅꯥꯎ ꯍꯥꯏꯁꯤꯗꯤ ꯁꯤ ꯉꯥꯛꯇꯅꯤ ꯀꯩꯅꯣ꯫ ꯃꯁꯤꯗ ꯏꯃꯥꯁꯤꯅ ꯌꯦꯡꯁꯤꯜꯂꯤꯁꯤꯕꯨ ꯁꯤꯅ ꯍꯦꯟꯅ ꯉꯛꯈ꯭ꯔꯦ ꯁꯤꯅꯤ꯫" ꯍꯩ, ꯀꯩꯅꯣ ꯑꯩꯅ ꯌꯦꯡꯁꯤꯟꯕ ꯍꯥꯏꯗꯤ? ꯑꯩꯅ ꯁꯤꯜꯂꯤꯁꯦ ꯃꯥꯒꯤ ꯐꯅꯕ ꯅꯠꯇ꯭ꯔꯣ? ꯑꯍꯥꯌꯣ, ꯏꯃꯥꯁꯤꯒꯤ ꯆꯥꯟꯅꯖꯕꯤ ꯅꯃꯧ ꯅꯨꯄꯤ ꯂꯥꯡꯂꯦꯟꯗꯨꯅ ꯌꯨꯝꯁꯤꯒꯤ ꯃꯧ ꯍꯦꯛ ꯑꯣꯏꯔꯝꯃꯕ? ꯏꯁ, ꯑꯩꯁꯦ ꯉꯁꯤ ꯌꯨꯝꯁꯤꯗ ꯂꯩꯔꯝꯃꯤꯕꯁꯦ ꯂꯩꯔꯝꯃꯣꯏ꯫ ꯅꯆꯥꯅꯨꯄꯥꯁꯤꯁꯨ ꯑꯝꯇ ꯂꯩꯔꯣꯏ, ꯈꯪꯉꯕꯣ? ꯀꯔꯤꯒꯤ ꯂꯩꯔꯣꯏꯗꯣꯏꯅꯣ, ꯍꯥ? ꯂꯥꯡꯂꯦꯟꯒꯨꯝꯕꯤ ꯑꯃ ꯌꯨꯝꯁꯤꯗ ꯃꯧ ꯑꯣꯏꯕꯗꯤꯅꯦ, ꯂꯩꯕꯥꯛ ꯃꯤꯌꯥꯝꯅ ꯀꯂꯛꯅꯐꯝ ꯑꯣꯏꯗꯣꯏꯅꯦ꯫ ꯌꯥꯔꯦ, ꯇꯥꯅꯤꯡꯗ꯭ꯔꯦ ꯏꯃꯥꯁꯤ꯫ ꯏꯃꯥꯁꯤꯒ ꯉꯥꯡꯅꯕꯗꯅꯦ ꯑꯩꯒꯤ ꯃꯇꯝ ꯃꯥꯡꯉꯤ꯫ ꯑꯃꯁꯤꯁꯨ ꯂꯥꯛꯇ꯭ꯔꯤꯖꯥꯠꯂ ꯈꯪꯗꯦ꯫ ꯍꯩ, ꯀꯥꯏꯗ ꯑꯃꯨꯛ ꯆꯠꯇꯣꯏꯅꯣ? ꯍꯣ, ꯂꯩꯅꯤꯡꯗ꯭ꯔꯦ, ꯂꯩꯖꯅꯤꯡꯗ꯭ꯔꯦꯕ꯫ ꯅꯪꯒꯤ ꯅꯌꯨꯝꯁꯤꯗꯅꯦ ꯑꯩ ꯑꯝꯇ ꯂꯩꯖꯅꯤꯡꯗ꯭ꯔꯦ꯫ ꯑꯩ ꯑꯕꯨꯡꯒꯤ ꯃꯅꯥꯛꯇ ꯑꯣꯏꯅ ꯂꯩꯔꯨꯔꯅꯤ꯫ ꯃꯄꯥ ꯆꯥꯅꯅ ꯑꯕꯤꯗꯣ ꯒꯥꯔꯤ ꯊꯧꯖꯤꯜꯂꯛꯂꯤ꯫ ꯆꯠꯂꯨꯈꯤꯒꯦꯅꯦꯀꯣ, ꯏꯃꯥꯁꯦ ꯅꯨꯡꯉꯥꯏꯅ ꯂꯩꯍꯧꯔꯣ꯫ ꯅꯪꯒꯤ ꯆꯥꯟꯅꯖꯕꯤ ꯅꯃꯧ ꯅꯨꯄꯤꯗꯣ ꯑꯗꯨ ꯀꯧꯔꯒ ꯂꯩꯍꯧꯔꯣ꯫ ꯁꯈꯤꯁꯨ ꯋꯥ ꯉꯥꯡꯗꯦ, ꯆꯠꯅꯤꯡ ꯆꯠꯈ꯭ꯔꯁꯅꯨ ꯍꯥꯏꯕꯒꯨꯝ ꯃꯅꯨꯡꯗ ꯆꯪꯈ꯭ꯔꯦ꯫ ꯊꯣꯏꯁꯨ ꯃꯃꯥꯗ ꯑꯃꯨꯛꯇꯪ ꯃꯨꯟꯅ ꯌꯦꯡꯂꯝꯗꯨꯅ ꯊꯣꯔꯛꯂꯤ꯫ ꯂꯩꯔꯝꯂꯤꯕ ꯐꯤꯕꯝꯗꯨꯒꯤ ꯃꯅꯨꯡꯒꯤ ꯑꯣꯏꯕ ꯋꯥꯔꯤ ꯈꯪꯗ꯭ꯔꯃꯛꯁꯨ ꯀꯔꯤꯒꯨꯝꯕ ꯑꯃ ꯂꯩꯔꯦ ꯍꯥꯏꯅ ꯑꯗꯨꯃꯛ ꯈꯪꯕꯅ ꯑꯕꯤ ꯋꯥ ꯉꯥꯡꯗꯦ꯫ ꯊꯣꯏ ꯒꯥꯔꯤꯗ ꯀꯥꯈꯠꯂꯛꯂꯒ ꯇꯨꯃꯤꯟ ꯂꯩ꯫ ꯀꯗꯣꯝꯗ ꯆꯠꯀꯗꯕꯅꯣ ꯃꯦꯗꯥꯝ? ꯌꯥꯝꯕꯨꯡꯒꯤꯗ꯫ ꯑꯕꯤꯁꯨ ꯒꯥꯔꯤꯗꯨ ꯊꯧꯕ ꯍꯧꯏ꯫ ꯊꯧꯅ ꯊꯧꯅ ꯃꯤꯔꯔꯗꯁꯨ ꯑꯃꯨꯛ ꯑꯃꯨꯛ ꯍꯥꯏꯐꯦꯠ ꯍꯥꯏꯐꯦꯠ ꯌꯦꯡꯂꯤ꯫ ꯊꯣꯏꯒꯤ ꯃꯑꯣꯡꯗꯨ ꯌꯦꯡꯂꯒ ꯇꯞꯅ ꯋꯥꯔꯤ ꯁꯥꯕ ꯍꯧꯔꯛꯂꯤ꯫ ꯄꯨꯟꯁꯤꯗ ꯑꯩ ꯑꯩꯅ ꯆꯠꯅꯤꯡꯕ ꯂꯝꯕꯤꯁꯦ ꯌꯥꯝꯅ ꯂꯩ꯫ ꯃꯌꯥꯝꯗꯨꯒꯤ ꯃꯔꯛꯇ ꯑꯩ ꯏꯁꯥꯅ ꯅꯨꯡꯉꯥꯏꯖꯒꯅꯤ ꯈꯟꯕ ꯂꯝꯕꯤꯗꯣ ꯑꯗꯨꯗ ꯑꯣꯏꯅ ꯆꯠꯀꯗꯕꯅꯤ꯫ ꯀꯩꯁꯨ ꯂꯩꯇꯕꯗ ꯏꯁꯥꯕꯨ ꯏꯁꯥꯅ ꯐꯣꯔꯁ ꯁꯤꯖꯤꯟꯅꯔꯒ ꯄꯥꯝꯖꯗꯕ ꯂꯝꯕꯤꯗꯤ ꯀꯩꯗꯧꯅꯨꯡꯗ ꯆꯠꯂꯣꯏꯗꯧꯅꯤ꯫" ꯊꯣꯏ ꯑꯕꯤꯗ ꯌꯦꯡꯂꯛꯂꯤ꯫ ꯃꯗꯨꯗꯇ ꯄꯨꯟꯁꯤꯒꯤ ꯃꯍꯥꯎꯁꯦ ꯀꯔꯤꯅꯣ, ꯄꯨꯟꯁꯤꯒꯤ ꯅꯨꯡꯉꯥꯏꯕ ꯍꯥꯏꯕꯁꯤ ꯀꯔꯤꯅꯣ ꯈꯪꯉꯛꯀꯅꯤ꯫ "ꯑꯩꯅ ꯆꯠꯂꯤꯕ ꯂꯝꯕꯤꯁꯦ ꯂꯥꯜꯂꯤꯁꯤꯔꯣ?" "ꯑꯗꯨꯗꯤ ꯑꯩꯅ ꯍꯥꯏꯕ ꯉꯝꯒꯗꯕ ꯅꯠꯇꯦ, ꯃꯦꯗꯥꯝ꯫ ꯀꯥꯟꯅꯗꯕ ꯋꯥꯅꯤꯗ꯫ ꯅꯨꯡꯉꯥꯏꯕ ꯉꯥꯛꯇꯅ ꯄꯨꯟꯁꯤꯁꯦ ꯁꯦꯝꯕ ꯌꯥꯕ ꯅꯠꯇꯦ꯫ ꯅꯨꯡꯉꯥꯏꯇꯕꯁꯨ ꯌꯥꯎꯒꯗꯧꯅꯤ꯫" "ꯅꯨꯡꯉꯥꯏꯕ ꯅꯨꯡꯉꯥꯏꯇꯕ ꯀꯔꯤꯁꯨ ꯈꯟꯗ꯭ꯔꯦ ꯑꯩꯗꯤ꯫ ꯅꯪꯅꯁꯨ ꯏꯟꯊꯣꯛꯄꯤ, ꯏꯃꯥꯅꯁꯨ ꯊꯋꯥ ꯁꯥꯕꯤꯗꯦ꯫" ꯍꯟꯗꯛꯀꯤ ꯋꯥꯗꯨꯗꯗꯤ ꯑꯕꯤꯗꯣ ꯋꯥ ꯉꯥꯡꯉꯛꯇꯦ꯫ ꯄꯣꯏꯔꯩꯅ, "ꯅꯪꯅ ꯑꯩ ꯀꯅꯥꯅꯣ ꯈꯪꯗ꯭ꯔꯕꯁꯨ, ꯑꯩꯅꯗꯤ ꯅꯪ ꯃꯁꯛ ꯃꯨꯟꯅ ꯈꯪꯏ꯫ ꯅꯪ ꯑꯥꯔꯀꯦꯕꯨ ꯅꯪꯒꯤ ꯑꯣꯏꯕ ꯄꯥꯝꯃꯤ, ꯆꯨꯝꯃꯤꯀꯣ?" ꯂꯥꯡꯂꯦꯟ ꯄꯣꯏꯔꯩꯒꯤ ꯋꯥꯗꯨꯗ ꯃꯨꯟꯅ ꯌꯦꯡꯉꯛꯏ꯫ ꯄꯣꯏꯔꯩ ꯎꯁꯤꯠꯇꯅ ꯅꯣꯛꯂꯗꯨꯅ ꯅꯣꯟꯊꯔꯒ ꯍꯥꯏꯔꯛꯂꯤ, "ꯑꯗꯨꯃꯥꯏ ꯌꯦꯡꯒꯅꯨ꯫ ꯊꯃꯣꯏꯁꯦ ꯖꯤꯡ ꯂꯥꯎꯏ꯫" ꯂꯥꯡꯂꯦꯟ ꯐꯝꯂꯝꯕꯗꯒꯤ ꯐꯛ ꯍꯧꯒꯠꯂꯛꯂꯦ꯫ "ꯀꯩꯅꯣ ꯅꯪ ꯄꯥꯝꯃꯤꯁꯦ?" "ꯑꯥꯔꯀꯦ ꯑꯩꯒꯤ ꯌꯦꯛꯅꯕꯅꯤ꯫ ꯑꯗꯨꯒ ꯅꯪꯒꯤꯅ ꯑꯥꯔꯀꯦꯕꯨ ꯅꯪꯒꯤ ꯑꯣꯏꯕ ꯄꯥꯝꯕ, ꯆꯨꯝꯃꯤꯀꯣ? ꯃꯗꯨꯕꯨ ꯐꯪꯅꯕ ꯑꯩ ꯅꯪꯒꯤ ꯃꯇꯦꯡ ꯄꯥꯡꯒꯦ꯫ ꯅꯪꯁꯨ ꯑꯩꯒꯤ ꯃꯇꯦꯡ ꯄꯥꯡꯕ ꯇꯥꯕꯅꯤ꯫" "ꯀꯩ ꯃꯇꯦꯡꯅꯣ ꯍꯥꯏꯁꯦ?" "ꯌꯥꯝ ꯀꯥ ꯍꯦꯟꯅ ꯂꯨꯕ ꯅꯠꯇꯦꯗ꯫ ꯑꯥꯔꯀꯦꯕꯨ ꯑꯦꯛꯁꯤꯗꯦꯟ ꯊꯣꯛꯍꯟꯕꯅꯤ꯫" "ꯁꯠ ꯑꯞ! ꯑꯩ ꯑꯥꯔꯀꯦꯕꯨ ꯄꯥꯝꯃꯤ, ꯅꯨꯡꯁꯤ꯫ ꯑꯗꯨꯕꯨ ꯑꯗꯨꯒꯨꯝꯕ ꯊꯕꯛꯇꯨꯗꯤ ꯑꯩ ꯇꯧꯅꯤꯡꯗꯦ꯫" "ꯕꯦꯕꯤ, ꯀꯨꯜ ꯗꯥꯎꯟ꯫ ꯅꯪꯅ ꯇꯧꯒꯗꯧ ꯅꯠꯇꯦ, ꯅꯪꯅ ꯇꯧꯍꯟꯒꯗꯕꯅꯤ꯫ ꯑꯗꯨꯕꯨ ꯄ꯭ꯂꯥꯟ ꯄꯨꯝꯕꯗꯤ ꯅꯪ ꯑꯩꯒꯤ ꯑꯣꯏꯒꯗꯧꯅꯤ꯫" ꯂꯥꯡꯂꯦꯟ ꯄꯣꯏꯔꯩꯒꯤ ꯋꯥꯗꯨꯗ ꯃꯨꯟꯅ ꯈꯜꯂꯛꯏ꯫ ꯉꯥꯏꯍꯥꯛ ꯇꯨꯃꯤꯟꯅ ꯂꯩꯕꯒ, "ꯀꯃꯥꯏꯅ ꯁꯤꯟꯗꯣꯏꯅꯣ?" "ꯑꯗꯨꯒꯤꯗꯤ ꯀꯣꯟꯅ ꯋꯥꯔꯤ ꯁꯥꯔꯁꯤ꯫ ꯑꯩ ꯆꯠꯂꯨꯈꯤꯒꯦ꯫" ꯎꯁꯤꯠꯇꯅ ꯌꯦꯡꯉꯝꯗꯨꯅ ꯊꯣꯛꯈ꯭ꯔꯦ꯫ ꯂꯥꯡꯂꯦꯟ ꯄꯣꯏꯔꯩꯅ ꯆꯠꯈ꯭ꯔꯤꯕꯗꯨ ꯌꯦꯡꯅ ꯌꯦꯡꯅ ꯀꯤꯠ ꯐꯝꯊꯔꯛꯏ꯫ ꯃꯥꯒꯤ ꯋꯥꯈꯜꯗ ꯈꯜꯂꯤꯁꯦ ꯀꯔꯤꯅꯣ ꯍꯥꯏꯕ ꯈꯪꯗꯦ꯫ ꯆꯔꯥꯡꯅꯕ ꯑꯃ ꯏꯇꯧ ꯇꯧꯔꯦ꯫ ꯁꯣꯝꯗ ꯊꯣꯏꯒ ꯍꯤꯌꯥꯡꯉꯝꯕꯒ ꯄꯨꯟꯅ ꯃꯌꯥꯏ ꯀꯥꯗ ꯋꯥꯔꯤ ꯁꯥꯟꯅꯔꯤ꯫ "ꯀꯩ ꯍꯥꯏꯅꯕꯩꯅꯣ?" "ꯈꯪꯗꯦ, ꯑꯩ ꯁꯤꯗ ꯂꯩꯔꯅꯤ ꯍꯥꯏꯁꯤꯅꯤꯀꯣ꯫ ꯌꯥꯝꯕꯨꯡꯅ ꯌꯥꯗ꯭ꯔꯒꯅ ꯑꯩ ꯔꯦꯟ ꯑꯃꯗ ꯑꯣꯏꯅ ꯂꯩꯔꯅꯤ꯫ ꯑꯃꯕꯨ ꯑꯣꯏꯔꯣ ꯑꯃꯕꯨ ꯑꯣꯏꯔꯣ, ꯑꯩ ꯌꯨꯝꯗ ꯍꯜꯂꯨ ꯍꯥꯏꯕꯗꯨꯅꯦ ꯁꯨꯡꯍꯥꯏ ꯍꯥꯏꯕꯤꯔꯛꯀꯅꯨ ꯍꯥꯏꯁꯤꯅꯤ꯫" "ꯍꯣꯏꯅꯦ, ꯃꯔꯝꯗꯣ ꯀꯔꯤꯅꯣ ꯍꯥꯏꯕꯗꯤ ꯌꯥꯏꯗꯅ?" "ꯌꯥꯝꯕꯨꯡꯒꯤ ꯂꯨꯍꯣꯡꯕꯩꯅꯦ꯫" ꯌꯥꯉꯝꯕ ꯄꯤꯁꯨꯝꯗꯨ ꯁꯨꯛꯂꯗꯨꯅ ꯌꯦꯡꯂꯛꯂꯤ꯫ ꯊꯣꯏꯋꯥꯅ ꯃꯈꯥ ꯇꯥꯔꯛꯂꯤ꯫ "ꯑꯩꯅ ꯏꯃꯥꯁꯤꯗ ꯂꯨꯍꯣꯡꯕꯗꯣ ꯍꯥꯏꯗꯣꯛꯈꯣ ꯍꯥꯏꯕꯗꯅꯦ, ꯏꯃꯥꯁꯤꯅ ꯁꯨꯝꯈ꯭ꯔꯦꯒ, ꯍꯩꯈ꯭ꯔꯦꯒ, ꯈꯨꯗꯣꯝꯕꯤ ꯃꯇꯣꯟꯗ ꯍꯨꯔꯨꯔꯨ ꯎꯪꯈ꯭ꯔꯦꯒ, ꯑꯩ ꯈꯪꯗꯦ ꯍꯥꯏꯁꯤꯅꯤꯀꯣ, ꯑꯩ ꯌꯥꯝ ꯍꯩꯅꯗꯦ ꯍꯥꯏꯁꯤꯅꯤ꯫" ꯌꯥꯉꯝꯕꯗꯣ ꯁꯣꯔꯗꯣ ꯁꯥꯡꯅ ꯍꯣꯟꯗꯣꯔꯛꯂꯤ꯫ "ꯀꯔꯝ ꯀꯥꯟꯗꯕꯨ ꯒ꯭ꯌꯥꯟ ꯇꯥꯔꯛꯀꯗꯣꯏꯅꯣ ꯍꯥꯏꯕ ꯑꯩ ꯒ꯭ꯌꯥꯟ ꯇꯥꯗꯦ꯫ ꯑꯗꯣ ꯁꯤ ꯋꯥꯁꯦ ꯅꯅꯝꯁꯤꯗ ꯈꯪꯍꯟꯕ ꯌꯥꯔꯣꯏꯀꯣ?" "ꯑꯁ, ꯀꯣꯛ ꯈꯪꯍꯟ ꯌꯥꯕꯗꯨꯕꯨ?" "ꯅꯪꯅ ꯈꯪꯗꯕ ꯋꯥ ꯈꯔ ꯂꯩ, ꯑꯗꯨꯏꯅꯤ꯫" "ꯀꯩ ꯋꯥꯅꯣ ꯍꯥꯏꯁꯦ?" "ꯅꯅꯝꯁꯤꯁꯦ ꯍꯥꯟꯅꯒ ꯃꯥꯟꯅꯗꯦ꯫ ꯃꯁꯥꯁꯦ ꯏꯁꯣꯟ ꯁꯣꯟꯊꯕꯒꯨꯝ ꯏꯇꯧ ꯇꯧꯏ꯫ ꯀꯩꯁꯨ ꯂꯩꯇꯅ ꯃꯀꯣꯛꯁꯨ ꯍꯦꯛ ꯍꯦꯛ ꯉꯥꯎꯏ꯫ ꯃꯕꯨꯛ ꯅꯥꯕꯁꯨ ꯉꯥꯏꯍꯥꯛ ꯂꯩꯇꯅ ꯅꯥꯏꯌꯦꯅ ꯍꯥꯏꯕꯅꯤ꯫ ꯍꯧꯖꯤꯛꯁꯨ ꯃꯥꯒꯤ ꯐꯃꯨꯡꯗ ꯍꯤꯞꯍꯧꯔꯤꯕꯅꯤ꯫" ꯊꯣꯏꯗꯣ ꯉꯥꯏꯍꯥꯛ ꯈꯟꯖꯥꯟꯅꯔꯗꯨꯅ, "ꯗꯣꯛꯇꯔ ꯌꯦꯡꯗ꯭ꯔꯣ ꯍꯥꯏꯁꯦ?" "ꯑꯩꯒ ꯌꯦꯡꯁꯦ ꯍꯥꯏꯕꯅꯤ꯫ ꯌꯥꯗꯦ꯫ ꯃꯥ ꯌꯦꯡꯉꯦ, ꯗꯣꯛꯇꯔꯅ ꯀꯩꯁꯨ ꯇꯧꯔꯣꯏꯅ ꯍꯥꯏ꯫ ꯑꯩꯉꯣꯟꯗ ꯇꯝꯃꯤ, ꯇꯦꯁ ꯇꯧꯕꯒꯤ ꯔꯤꯄꯣꯔꯠꯇꯨꯁꯨ ꯑꯩꯉꯣꯟꯗ ꯎꯠꯇꯦ꯫" "ꯌꯥꯝꯕ, ꯑꯩꯈꯣꯏ ꯍꯣꯁꯄꯤꯇꯥꯜꯗ ꯌꯦꯡꯉꯤꯔꯣ? ꯑꯗꯨꯗ ꯌꯦꯡꯕ ꯑꯣꯏꯔꯗꯤ ꯀꯟꯇꯦꯛ ꯂꯧꯅꯕ ꯂꯥꯏꯔꯣꯏꯗ꯭ꯔꯣ?" "ꯑꯩꯈꯣꯏꯒꯤꯗꯕꯨ ꯑꯣꯏꯔꯣ, ꯃꯤꯒꯤꯗꯕꯨ ꯑꯣꯏꯔꯣ, ꯄꯥꯎ ꯄꯤꯈꯤꯕꯗ ꯑꯗꯨꯝ ꯍꯥꯏꯔꯛꯀꯅꯤꯗ꯫ ꯑꯩꯅ ꯑꯗꯨꯒꯨꯝꯕꯗꯣ ꯇꯧꯅꯤꯡꯗꯕ, ꯃꯥ ꯃꯁꯥꯅ ꯍꯥꯏꯍꯟꯅꯤꯡꯕꯅꯤ꯫" "ꯑꯗꯨꯗꯤꯅꯦ, ꯁꯨꯛꯑꯣꯏ ꯍꯦꯛ ꯑꯣꯏꯔꯔꯣꯏ ꯌꯥꯝꯕꯨꯡꯅ ꯈꯜꯂꯤꯗꯨꯗꯤ꯫ ꯏꯅꯝꯁꯤꯁꯦ ꯊꯥꯖꯗꯅ ꯑꯅꯝ ꯌꯥꯝ ꯀꯟꯕꯅꯤꯀꯣ꯫ ꯈꯪꯗꯦ, ꯑꯩꯗꯤ ꯌꯦꯡꯉꯣ ꯍꯥꯏꯁꯤꯅꯤ꯫" "ꯌꯥꯔꯦ, ꯉꯥꯡꯕꯤꯌꯥ ꯑꯣꯜꯂ ꯂꯩꯔꯅꯨ꯫ ꯃꯥꯏ ꯐꯅꯕ ꯍꯥꯏꯔꯒ, ꯑꯗꯣ ꯏꯅꯝꯁꯤꯅ ꯆꯠꯂꯨꯕ ꯍꯣꯁꯄꯤꯇꯥꯜꯗꯣ ꯖꯦꯅꯤꯝꯁꯇ ꯃꯥꯜꯂꯤ꯫ ꯑꯩꯅ ꯅꯣꯡꯃ ꯕꯦꯡꯗ ꯆꯠꯄꯗꯅꯦ ꯎꯕꯅꯦ꯫ ꯄꯥꯎ ꯂꯧꯅꯔꯒ ꯍꯪꯉꯨ ꯌꯥꯝꯕꯣ꯫ ꯏꯅꯝꯁꯤꯅ ꯍꯥꯏꯔꯛꯄ ꯍꯥꯏꯗꯨꯗꯤ ꯑꯣꯏꯗ꯭ꯔ ꯋꯥꯅꯤꯀꯣ꯫" "ꯇꯦꯝꯕꯤꯒꯤ ꯀꯥꯗ ꯄꯨꯂꯞ ꯂꯩꯃꯤꯟꯅꯔꯣꯀꯣ꯫ ꯃꯥꯁꯨ ꯃꯌꯨꯝ ꯆꯠꯈꯤꯕꯅꯤ, ꯍꯜꯂꯛꯇ꯭ꯔꯤ꯫" "ꯑꯣꯀꯦ, ꯕ꯭ꯔꯗꯔ꯫" ꯌꯥꯏꯉꯝꯕꯁꯨ ꯋꯥꯈꯜ ꯈꯟꯅ ꯈꯟꯅ ꯃꯈꯣꯏꯒꯤ ꯐꯃꯨꯡ ꯀꯥꯗ ꯆꯪꯂꯛꯂꯤ꯫ ꯍꯦꯟꯖꯥꯅ ꯍꯨꯃꯥꯡ ꯑꯅꯞꯄꯤ ꯀꯥꯈꯩ ꯇꯨꯝꯗꯨꯅ ꯂꯩꯔꯝꯕꯗꯨ ꯎꯕꯗ ꯆꯪꯁꯤꯟꯗꯨꯅ ꯍꯧꯗꯣꯔꯛꯂꯤ꯫ "ꯁꯅꯥ, ꯁꯅꯥꯎ꯫ ꯇꯥꯕ꯭ꯔꯣ ꯁꯤ? ꯃꯤꯠ ꯄꯥꯡꯉꯣ ꯁꯅꯥ꯫" ꯍꯦꯟꯖꯥꯁꯨ ꯇꯞꯅ ꯃꯃꯤꯠ ꯄꯥꯡꯂꯗꯨꯅ ꯑꯀꯣꯏꯕꯗꯣ ꯍꯥꯏꯐꯦꯠ ꯌꯦꯡꯉꯤ꯫ ꯁꯣꯔꯗꯨꯁꯨ ꯆꯥꯎꯅ ꯍꯣꯜꯂꯤ꯫ "ꯒ꯭ꯌꯥꯟ ꯇꯥꯔꯕꯣ?" ꯋꯥꯍꯩꯗꯨ ꯍꯥꯏꯔꯒ ꯅꯥꯀꯟꯗ ꯏꯁꯤꯡ ꯒ꯭ꯂꯥꯁ ꯑꯃ ꯄꯤꯔꯛꯂꯤ꯫ ꯍꯦꯟꯖꯥꯁꯨ ꯂꯧꯔꯒ ꯇꯞꯅ ꯊꯛꯂꯤ꯫ ꯍꯤꯌꯥꯡꯉꯝꯕꯁꯨ ꯃꯈꯨꯠꯇꯨꯅ ꯍꯦꯟꯖꯥꯒꯤ ꯃꯀꯣꯛꯇ ꯅꯥꯟꯕꯤꯔꯛꯂꯤ꯫ "ꯌꯥꯝꯕ꯫" "ꯍꯧꯅꯦ, ꯀꯩꯗꯧꯔꯒꯦ?" "ꯃꯪꯗ ꯏꯃꯥ ꯎꯏ꯫" ꯍꯤꯌꯥꯡꯉꯝꯕꯗꯨ ꯐꯃꯨꯡꯗꯨꯗ ꯀꯥꯈꯠꯂꯛꯂꯤ꯫ ꯀꯥꯡꯊꯣꯜꯗꯨꯗ ꯉꯥꯊꯔꯒ ꯍꯦꯟꯖꯥꯕꯨ ꯃꯥꯒꯤ ꯃꯊꯥꯗ ꯀꯣꯟꯕꯤꯔꯛꯂꯤ꯫ "ꯀꯩꯁꯨ ꯈꯜꯂꯨꯅꯨꯗ, ꯑꯗꯨꯏꯕꯣ?" ꯍꯦꯟꯖꯥꯗ ꯃꯄꯤꯔꯥ ꯆꯦꯜꯂꯗꯨꯅ, "ꯏꯃꯥꯗꯣ ꯃꯪꯗ ꯍꯔꯥꯎꯅ ꯑꯩꯕꯨ ꯅꯨꯡꯁꯤꯅ ꯃꯊꯥꯗ ꯀꯣꯟꯕꯤꯔꯝꯃꯤ꯫" ꯋꯥꯍꯩꯗꯨ ꯍꯥꯏꯅ ꯍꯥꯏꯅ ꯈꯣꯟꯖꯦꯜ ꯅꯤꯛꯂꯛꯂꯤ꯫ ꯍꯤꯌꯥꯡꯉꯝꯕꯁꯨ ꯍꯦꯟꯖꯥꯕꯨ ꯇꯞꯅ ꯅꯥꯟꯊꯕꯤꯔꯗꯨꯅ, "ꯌꯥꯝꯕꯨꯡꯅ ꯏꯃꯥꯒꯤ ꯃꯍꯨꯠꯇ ꯀꯣꯟꯕꯤꯔꯤꯁꯤꯗꯤ ꯌꯥꯝ ꯀꯥ ꯍꯦꯟꯅ ꯈꯟꯖꯤꯟꯒꯅꯨ꯫ ꯆꯟꯁꯨ ꯁꯤꯗ ꯂꯩꯔꯅꯤꯅ ꯂꯥꯛꯑꯕꯅꯤ꯫" ꯍꯦꯟꯖꯥꯗꯨ ꯉꯛꯅ ꯌꯦꯡꯈꯠꯂꯛꯂꯤ꯫ ꯍꯤꯌꯥꯡꯉꯝꯕ ꯈꯪꯅꯣꯛ ꯅꯣꯛꯇꯨꯅ ꯃꯈꯨꯠꯇꯨꯅ ꯍꯦꯟꯖꯥꯒꯤ ꯃꯄꯤꯗꯨ ꯇꯩꯊꯣꯔꯛꯂꯤ꯫ "ꯈꯣꯟꯖꯦꯜꯗꯤ ꯊꯣꯛꯇꯦ, ꯃꯄꯤꯗꯤ ꯇꯥꯔꯤꯁꯤꯗꯤ꯫" "ꯀꯩꯒꯤꯅꯣ ꯃꯥꯗꯤ? ꯌꯨꯝꯗ ꯏꯃꯥꯁꯤꯗꯣ ꯃꯇꯣꯝꯇ ꯉꯥꯏꯔꯝꯃꯅꯤ꯫" "ꯉꯥꯏꯖꯁꯅꯨ ꯀꯩꯅꯣ, ꯁꯤꯗꯁꯨ ꯃꯇꯝ ꯈꯔ ꯂꯩꯅꯤ꯫ ꯑꯃꯨꯛ ꯑꯥꯗ ꯃꯇꯝ ꯈꯔ ꯂꯩꯍꯜꯂꯒ ꯂꯣꯏꯔꯦ꯫" ꯍꯦꯟꯖꯥꯗꯨ ꯍꯤꯌꯥꯡꯉꯝꯕꯗ ꯐꯨꯔꯛꯂꯤ꯫ "ꯌꯥꯝꯕꯣ, ꯌꯥꯝ ꯇꯜꯂꯦ ꯅꯪꯁꯦ꯫" "ꯇꯟꯒꯅꯨꯗ꯫" "ꯇꯜꯂꯦ, ꯇꯜꯂꯦ ꯍꯥꯏꯁꯤꯅꯤ꯫" "ꯇꯟꯅꯨꯀꯣ꯫" "ꯇꯟꯅꯤ꯫ ꯑꯗꯨꯝ ꯇꯟꯗꯣꯏꯅꯦ ꯑꯩꯗꯤ꯫ ꯄꯨꯡ ꯀꯌꯥ ꯇꯥꯔꯒꯦ?" "ꯉꯜꯂꯤ꯫ ꯊꯕꯛ ꯇꯧꯒꯗꯧꯕ ꯑꯣꯏꯗꯤ ꯉꯥꯏꯍꯥꯛꯇꯪ ꯇꯨꯝꯈꯣ꯫ ꯄꯨꯡ 2 ꯍꯦꯟꯗ ꯉꯥꯏꯔꯤ꯫" ꯍꯦꯟꯖꯥ ꯃꯈꯨꯠꯇꯨꯅ ꯍꯤꯌꯥꯡꯉꯝꯕꯒꯤ ꯂꯥꯏꯕꯛꯇ ꯊꯝꯂꯛꯂꯤ꯫ "ꯈꯔ ꯍꯜꯂꯤ꯫ ꯑꯩꯒꯤꯗꯤ ꯂꯥꯏꯔꯤꯅꯤ꯫ ꯅꯪꯅꯤ ꯅꯥꯇꯣꯟ ꯐꯨꯜꯂꯤꯗꯣ꯫" "ꯁꯤꯗꯤ ꯅꯨꯡꯊꯤꯜ ꯇꯨꯝꯁꯤꯟꯕꯩꯅꯤ꯫" "ꯍꯌꯦꯡꯗꯨꯕꯨ ꯀꯩꯀꯩ ꯊꯕꯛ ꯂꯩꯒꯦ?" "ꯀꯩꯁꯨ ꯂꯩꯔꯝꯗꯧ ꯃꯥꯟꯗꯦ꯫" "ꯑꯗꯨꯗꯤ ꯗꯦꯠ ꯆꯠꯂꯁꯤꯔꯣ?" "ꯇꯠ, ꯃꯁꯤ ꯏꯔꯥꯡꯒ ꯌꯥꯝ ꯇꯧꯔꯗꯅ꯫" "ꯏꯇꯨꯗ ꯏꯔꯥꯡ ꯇꯧꯖꯕꯅꯤ ꯀꯩꯅꯣ ꯑꯩꯗꯤ꯫" "ꯃꯁꯛꯁꯤꯒ꯫" "ꯑꯩꯒꯤ ꯆꯥꯗꯨꯅ ꯀꯔꯝ ꯀꯥꯟꯗ ꯄꯤꯗꯣꯏꯅꯣ?" ꯍꯦꯟꯖꯥꯗꯨ ꯈꯪꯅꯣꯛꯀ ꯅꯣꯛꯊꯣꯔꯛꯂꯤ꯫ "ꯑꯁ, ꯑꯁꯤꯕꯨ ꯋꯥꯅꯤꯅ ꯀꯩꯅꯣ ꯈꯪꯗꯦ ꯌꯥꯝꯕꯨꯡ ꯅꯪꯁꯦ꯫" "ꯍꯥ? ꯏꯆꯥꯅꯒ ꯄꯥꯕꯨꯡ ꯀꯥꯏꯅ ꯀꯧꯕꯗꯣ ꯇꯥꯅꯤꯡꯉꯦꯅꯦꯍꯦ, ꯅꯨꯄꯤ ꯅꯪꯕꯣ꯫" "ꯏꯁ, ꯄꯥꯕꯨꯡ ꯀꯥꯏꯅꯒ, ꯄꯥꯕꯨꯡꯗꯨꯗꯤꯅꯦ ꯍꯌꯦꯡꯋꯥꯏ ꯑꯍꯟ ꯑꯣꯏꯔꯀꯥꯟꯗ ꯀꯧꯍꯟꯅꯤ꯫ ꯅꯍꯥ ꯑꯣꯏꯔꯤꯉꯩꯗꯗꯤ ꯄꯄꯥ ꯀꯧꯍꯟꯅꯤ꯫" "ꯍꯣꯏꯅꯦ, ꯄꯄꯥ ꯀꯥꯏꯅꯒ꯫ ꯁꯅꯥ, ꯏꯆꯥꯅꯒ ꯍꯌꯦꯡꯋꯥꯏ ꯄꯄꯥ ꯃꯃꯥ ꯀꯥꯏꯅꯒ ꯃꯈꯣꯜ ꯏꯄꯤꯛ ꯄꯤꯛꯀꯩ ꯀꯧꯕꯗꯣ ꯅꯨꯡꯁꯤꯅꯤꯅꯦ꯫" ꯍꯦꯟꯖꯥ ꯍꯤꯌꯥꯡꯉꯝꯕꯒꯤ ꯋꯥꯗꯨꯗ ꯅꯣꯛꯃꯤ ꯅꯣꯛꯃꯤ ꯇꯧꯏ꯫ ꯅꯣꯡꯃ ꯗꯣꯛꯇꯔꯅ ꯃꯉꯣꯟꯗ ꯍꯥꯏꯔꯛꯄꯗꯨ ꯅꯤꯡꯁꯤꯡꯂꯛꯂꯤ꯫ "ꯁꯣꯝꯒꯤꯁꯦ ꯈꯤꯇꯪ ꯁꯦꯔꯤꯌꯁ ꯇꯥꯔꯦ꯫ ꯑꯊꯨꯕ ꯃꯇꯝꯗ ꯇ꯭ꯔꯤꯠꯃꯦꯟ ꯇꯧꯗ꯭ꯔꯒꯗꯤ ꯍꯦꯟꯅ ꯈꯨꯗꯣꯡꯊꯤꯕ ꯅꯪꯕ ꯌꯥꯏ꯫" "ꯁꯅꯥ꯫" "ꯍꯥ, ꯍꯥꯎ꯫" "ꯀꯩꯗꯧꯔꯒꯦ ꯅꯪꯕꯣ?" "ꯁꯨꯝ ꯏꯆꯥꯒꯗꯣ ꯎꯅꯤꯡꯉꯛꯄꯩ ꯋꯥꯅꯤꯗ꯫" ꯍꯤꯌꯥꯡꯉꯝꯕ ꯅꯨꯡꯁꯤꯅ ꯍꯦꯟꯖꯥꯒꯤ ꯃꯅꯥꯇꯣꯟꯗ ꯁꯤꯛꯂꯛꯂꯤ꯫ "ꯃꯁꯤꯗꯤꯀꯣ, ꯑꯁꯤꯒꯤꯕꯨ ꯃꯪꯉꯤꯅꯦ꯫ ꯌꯥꯝꯕ, ꯍꯌꯦꯡꯋꯥꯏꯅꯦꯀꯣ, ꯏꯆꯥꯗꯣ ꯅꯨꯄꯤ ꯑꯣꯏꯔꯗꯤꯅꯦ, ꯑꯩꯗꯧꯅ ꯇꯧꯍꯟꯅꯤꯡꯗꯦ꯫" "ꯅꯪꯗꯧꯅ ꯇꯧꯔꯗꯤ ꯏꯆꯥꯗꯣ ꯃꯁꯛ ꯐꯖꯕꯤ, ꯑꯈꯥꯡ ꯀꯟꯕꯤ ꯑꯣꯏꯗꯣꯏꯅꯤ꯫" "ꯏꯁ, ꯅꯨꯄꯥ ꯑꯣꯏꯔꯒꯅ ꯅꯨꯄꯤꯗꯧꯅ ꯃꯁꯛꯀ ꯐꯖꯔꯒ, ꯂꯥꯏꯔꯤꯛꯀꯗꯣ ꯌꯥꯝ ꯍꯩꯔꯒ, ꯃꯄꯥꯒꯤ ꯕꯤꯖꯤꯅꯦꯁꯇꯒ ꯃꯇꯦꯡ ꯄꯥꯡꯉꯛꯑꯕ꯫ ꯌꯥꯝ ꯅꯣꯛꯅꯤꯡꯅꯤꯕꯣ꯫" "ꯐ꯭ꯌꯨꯆꯔꯁꯤ ꯅꯪ ꯑꯩꯅ ꯂꯣꯏꯅ ꯏꯕ ꯂꯣꯏꯔꯦꯅꯦꯀꯣ꯫" ꯍꯦꯟꯖꯥ ꯍꯟꯗꯛꯇꯤ ꯈꯣꯟꯖꯦꯜ ꯍꯧꯅ ꯅꯣꯛꯂꯛꯂꯤ꯫ "ꯑꯁ, ꯑꯩꯗꯤꯕ, ꯌꯥꯝꯕ, ꯅꯪꯁꯨ ꯑꯣꯟꯊꯣꯛ ꯑꯣꯟꯊꯣꯛꯄ ꯋꯥ ꯌꯥꯝ ꯉꯥꯡꯉꯤ꯫" ꯍꯤꯌꯥꯡꯉꯝꯕ ꯍꯦꯟꯖꯥꯅ ꯅꯣꯛꯂꯤꯗꯣ ꯊꯋꯥꯏ ꯇꯥꯅ ꯌꯦꯡꯖꯔꯛꯂꯤ꯫ ꯍꯦꯟꯖꯥꯒꯤ ꯃꯤꯅꯣꯛ ꯑꯃꯅ ꯃꯥꯒꯤꯗꯤ ꯄꯨꯝꯅꯃꯛ ꯑꯣꯏꯖꯔꯤꯕꯅꯤ꯫ ꯍꯦꯟꯖꯥꯅ ꯀꯞꯄ, ꯍꯦꯟꯖꯥꯅ ꯋꯥꯕ ꯎꯕꯗ ꯃꯥꯒꯤ ꯄꯨꯟꯁꯤ ꯇꯪꯈꯥꯏ ꯑꯃ ꯃꯝꯈꯤꯕꯒꯨꯝ ꯐꯥꯎꯖꯔꯤꯕꯅꯤ꯫ ꯑꯗꯨꯕꯨ ꯑꯅꯤꯁꯤꯒꯤ ꯇꯨꯡꯒꯤ ꯄꯨꯟꯁꯤꯗꯤ ꯀꯔꯤꯕꯨ ꯇꯝꯂꯤꯒꯕ? "ꯁꯅꯥ꯫" "ꯀꯩꯒꯨꯝꯕꯅꯦ, ꯅꯪꯅ ꯌꯥꯝꯕꯨꯡꯕꯨ ꯊꯥꯗꯣꯛꯑꯝꯕꯗꯅꯦ, ꯅꯪꯒꯤ ꯌꯥꯝꯕꯨꯡꯁꯦ ꯀꯩ ꯑꯣꯏꯍꯧꯅꯤ ꯍꯥꯏꯕ ꯑꯩ ꯈꯪꯗꯦ꯫ ꯅꯪꯒꯤ ꯃꯤꯅꯣꯛ ꯑꯃꯗ ꯉꯥꯎꯖꯔꯤꯕ ꯅꯪꯒꯤ ꯌꯥꯝꯕꯨꯡꯁꯦ ꯃꯤꯅꯣꯛꯇꯨꯕꯨ ꯎꯕ ꯐꯪꯉꯣꯏꯗ꯭ꯔꯥꯅ ꯄꯥꯈꯠꯄ ꯐꯥꯎꯏ꯫ ꯅꯪꯅ ꯋꯥꯕ ꯎꯔꯒ ꯑꯩꯅ ꯍꯦꯟꯅ ꯋꯥꯖꯕ, ꯅꯪꯅ ꯅꯨꯡꯉꯥꯏꯕ ꯎꯔꯒ ꯑꯩꯅ ꯍꯦꯟꯅ ꯅꯨꯡꯉꯥꯏꯕ꯫ ꯃꯁꯤꯕꯨ ꯀꯩ ꯀꯧꯏꯖꯥꯠꯅꯣ?" ꯈꯣꯟꯖꯦꯜꯗꯨ ꯂꯨꯊꯔꯞ ꯇꯧꯅ ꯍꯥꯏꯔꯛꯄ ꯋꯥꯍꯩꯅꯤ꯫ ꯍꯦꯟꯖꯥꯗꯣ ꯍꯤꯌꯥꯡꯉꯝꯕꯒꯤ ꯃꯃꯥꯏꯗ ꯃꯈꯨꯠꯇꯨ ꯊꯝꯂꯗꯨꯅ ꯅꯣꯛꯐꯦꯠ ꯇꯧꯅ ꯍꯥꯏꯔꯛꯂꯤ, "ꯅꯨꯡꯁꯤꯕꯒꯤ꯫ ꯌꯥꯝꯕꯨꯡꯅ ꯌꯥꯝꯕꯨꯡꯒꯤ ꯁꯅꯥꯕꯨ ꯅꯨꯡꯁꯤꯕꯩꯅꯤ꯫"